시바, 넌 하자가 와리 찾는다고. 삭두나 사고나리 말이 누피나 좀 대야비라 뭐이네. 이 누파 누피 와리 하나고 묵파 나래라고. 넌디 안 파자바니나. 레발레. 에이, 다이버 미나티. 아토파 플라네 나무디 라파. 엘렌. 마사이지다 이 아코이 마누기 강고 아랑 몸네 비두 우브로. 때마. 까이노 이봉아. 판야 시험다 다kat 비와 포토 온다 로게. 레샤비지디 만남냠 누시자니고. 너 진업이 강래. 에. 시디 안 봐서이니. 신을 봐도 말래. 시대는 가등 방문가. Isa kairati iran sulaiti. Ayonda bukara manupina lebidono da tombi. 마시마디 좀 메tombi. Nangisi nga iko nangse ta chawai ba film du da gongna kan ba dei mawong ni ne. Ai, ado film moi ba ya bani. Sidi aseng mani. Sida di hero sabo oi thoi, chalo. Hera yaima. 너 가드락 마다 외로이 바로 있다봐. What do you want? Hey, when you think I don't like you are my boss. Yes, corrected by India company. Ajarin Post. Neta Shobas in the post. No smoking. Without National Highway number 52 New Kasar Road. Yes, okay, right for no silence on Dimapur Road. Awang Shanghai Mebum to below Haguri number 10. Hey, wait, any show no gumsi. Away any show no gumsi, among them. Mamma. Lupa kun. Kaidong na ba? 이만하면 나의 동 아둠 다운 게 동. Laite kun jabi. Hojik Nemo na. Napaga iga kanarida. 뺀지 보용. Ni marakta lay ba bro? Ang ja chiro ne. Ang ja chiro ne. 아이 순애야. ꯑꯩꯒꯤ ꯆꯝꯂꯕ ꯈꯨꯗꯣꯜꯗꯣ ꯅꯅꯥꯛꯇ ꯂꯦꯡꯗꯅ ꯊꯝꯃꯨ ꯑꯩꯕꯨ ꯅꯤꯡꯁꯤꯡꯕ ꯍꯥꯏꯕ ꯅꯪꯒꯤ ꯂꯦꯡꯂꯕ ꯐꯤꯔꯦꯞꯇꯣ ꯑꯍꯣꯡꯕ ꯂꯩꯇꯅ ꯑꯩꯕꯨ ꯁꯤꯡꯅꯕ ꯊꯝꯗꯨꯅ ꯉꯥꯏꯔꯝꯃꯨ ꯍꯥꯡꯂꯕ ꯒꯝꯂꯥꯗꯨꯒꯤ ꯂꯩꯇꯦꯡ ꯑꯣꯏꯅꯕ ꯐꯖꯔꯕ ꯂꯩꯁꯟ ꯁꯦꯝꯗꯨꯅ ꯑꯩ ꯍꯜꯂꯛꯈꯤꯅꯤꯌꯦ 시부 나가는 집어 나라면 하는 것이 시부주의야 돼 아이래 힘주의하다가 시부주의하다가 알지고 남긴 분이다 까마우니 니코 고딩 힘드나 뜰레비 마기 막 와우스 당행 누나 뜰레비 남이 강내정 비게도 있죠 운시시다. 눈시가 왕 아무것도 못하지. 레이. 레이드다. 감독님, 누가리고? 분식이 partner 아마티. 방금으로. 방드리. 아이디 야옹님 분이 빠니네. 아이 코이 누피기 야밤 때 럭저리 기기. Bunga. Paisa pilo ne. 이네 깨따래. Ah, hanagi kunga. Hojiki ni puga humputoe. Hujik aina amuk jaktibi orabadi aibu kyam nungsibigania. 누시바디 삭다 레름드레 군 아마디 탕웨다 레름에 낭부 중타타도
ꯉꯥ ꯊꯣꯡꯕꯁꯦ ꯆꯥꯁꯦ 이마, 옌 통보세 아이나 통보네. 짜게 짜게. 짜로 이마 ꯉꯥ 통보세 세 아이세 하나 짜오 이마. 얌 하오보네. 옌이 나마루수 야오러로이. 짜토. ꯑꯩ ꯂꯥꯛꯑꯒꯦꯁꯦ ꯏꯃꯥ ꯏꯪꯉꯅꯤ ꯁꯥꯏꯉꯩꯗ ꯆꯥꯍꯧꯔꯣ ꯁꯦ ꯏꯃꯥ 이마, 아이기세 예우세. 이싱 탁기래 이마 세 이싱 탁절로 이마, 신타오세. 이마 세 하우드라 이마 이기도 마루가 로이 말람 야우드라번 세세 세, 까토이세. 짜오 애기센 하우드라 이마 이마, 옌 지난해 마루 야오더바네. 세 이싱 탁절로 이마 시도 언니세, 마사이나 강문에인. ꯆꯥꯛ ꯆꯥꯔꯕꯣ ꯆꯥꯔꯛꯇ꯭ꯔꯤꯕꯨ. ꯐꯔꯦꯗ ꯉꯁꯤꯗꯤ ꯀꯕꯣꯛꯂꯩꯒꯤ ꯃꯈꯨꯠ ꯌꯦꯡꯕ ꯇꯥꯔꯦꯗꯅ ꯌꯥꯏꯅꯦ ꯌꯥꯏꯅꯦ ꯌꯦꯡꯁꯤꯅꯦ ꯂꯧꯕꯨꯛꯇ ꯊꯕꯛ ꯁꯨꯕꯒꯤ ꯄꯛꯅꯥꯟꯗꯤ ꯅꯥꯟꯗꯕꯅꯦ ꯑꯣꯏꯒꯤꯔꯣ ꯌꯦꯠꯀꯤꯔꯣ ꯑꯅꯤꯃꯛ ꯌꯦꯡꯉꯣꯁꯦ ꯅꯈꯣꯏ ꯊꯥꯏꯅꯒꯤꯅꯦ ꯈꯦꯔ ꯈꯣꯂꯥꯒꯤ ꯊꯕꯛꯇꯣ ꯅꯠꯇꯦ ꯆꯥꯅꯤꯡꯕ ꯉꯥ ꯌꯦꯟ ꯑꯊꯨꯝ ꯑꯍꯥꯎ ꯙꯃꯥ ꯑꯃ ꯇꯧꯗꯣꯔꯤꯅꯤ ꯍꯥꯏ ꯇꯥꯏꯕꯪꯄꯥꯟ ꯁꯦꯕꯥ ꯅꯕꯤꯌꯥ ꯑꯌꯨꯛ ꯌꯥꯍꯧꯕꯒꯤꯅ ꯆꯤꯟ ꯐꯥꯎꯕ ꯁꯦꯡꯗꯅ ꯐꯃꯨꯡꯗ ꯆꯥ ꯐꯥꯟꯕꯤ ꯃꯤꯇꯧ ꯇꯝꯕꯗꯅꯦ ꯅꯃꯥ ꯅꯄꯥ ꯀꯥꯟꯒꯅꯨ ꯌꯥ ꯊꯤꯜꯂꯒ ꯆꯥ ꯊꯛꯄ ꯆꯟꯗꯣꯟ ꯊꯤꯟꯕ ꯀꯅꯥꯅ ꯊꯥꯗ ꯒ꯭ꯔꯍꯗ ꯆꯠꯄ ꯌꯥꯎꯈ꯭ꯔꯕꯒꯦ ꯄꯨꯛꯆꯦꯜ ꯁꯦꯡꯕ ꯍꯥꯏꯕꯗꯤ ꯍꯥꯡꯗꯣꯛꯑꯒ ꯌꯦꯡꯕ ꯌꯥꯔꯝꯃꯗꯤꯀꯣ ꯅꯪꯉꯣꯟꯗ ꯉꯁꯥꯏ ꯌꯦꯡꯍꯜꯂꯗꯝꯅꯤ ꯔꯤꯌꯦꯜꯂꯤ ꯑꯦꯛꯖꯦꯛꯂꯤ Mambo. Chopper. Doggy style. ꯆꯥꯁꯤ ꯀꯩꯗꯧꯋꯦꯅꯣ ꯑꯁ ꯑꯃꯨꯛ ꯏꯔꯨꯖꯔꯅꯤ ꯑꯣ ꯑꯩ ꯏꯔꯨꯖꯗꯦ ꯌꯥꯝ ꯁꯦꯡꯕꯩ ꯋꯥꯅꯤꯅꯦ ꯌꯥꯝ ꯁꯦꯡꯕꯩ ꯋꯥ ꯅꯠꯇꯦ ꯑꯍꯜꯒꯤꯁꯨ ꯈꯟꯗ ꯌꯥꯗꯦ ꯑꯗꯣ ꯆꯥꯁꯤ ꯀꯩꯗꯧꯋꯦꯅꯣ ꯀꯅꯥꯗꯅꯣ ꯃꯥ ꯌꯦꯡꯉꯤꯁꯤꯕꯣ ꯍꯧꯖꯤꯛ ꯑꯍꯟ ꯅꯨꯄꯤꯁꯤ ꯅꯠꯇ꯭ꯔꯣ ꯀꯩꯅꯣꯍꯦ ꯅꯨꯡꯉꯥꯟꯁꯤ ꯅꯍꯥꯟꯒꯤ ꯏꯃꯥꯟ ꯃꯥꯟꯅꯗꯦ ꯀꯩꯗꯧꯔꯦ ꯑꯣ ꯂꯩꯀꯥꯏ ꯂꯩꯀꯥꯏ ꯅꯨꯡꯉꯥ ꯅꯨꯡꯁꯤ ꯃꯩ ꯋꯥꯏꯔꯦ ꯃꯩ ꯋꯥꯏꯔꯦ ꯃꯩ ꯋꯥꯏꯔꯦ ꯅꯨꯡꯉꯥ ꯅꯨꯡꯁꯤ ꯃꯩ ꯋꯥꯏꯔꯦ ꯌꯣꯜ ꯄꯣꯛꯄ ꯄꯂꯦꯝ ꯄꯟꯊꯧꯁꯥ ꯉꯁꯤ ꯉꯥꯎꯖꯔꯕꯁꯨ ꯅꯣꯡꯉꯥꯟꯁꯦ ꯉꯁꯤ ꯐꯥꯎꯕꯗꯀꯣ ꯅꯨꯄꯤ ꯑꯉꯥꯡꯗ ꯀꯔꯟꯗꯤ ꯇꯥꯗꯕꯅꯦ ꯑꯗꯨ ꯉꯁꯤꯗꯤꯀꯣ ꯅꯣꯡꯉꯥꯟꯁꯦ ꯅꯨꯡꯁꯤ ꯃꯩ ꯋꯥꯏꯔ ꯃꯥꯟꯅꯦꯅꯦ ꯀꯩ ꯆꯥꯁꯤꯒꯦ ꯍꯥꯏꯔꯣ ꯑꯩꯗꯤ ꯌꯥꯏꯌꯦ ꯊꯣꯏ ꯅꯈꯣꯏꯅꯤ ꯍꯥꯏꯔꯣꯗꯅ ꯑꯩꯈꯣꯏꯗꯤ ꯂꯥꯜ ꯃꯣꯜꯁꯨ ꯆꯥꯅꯤꯡꯉꯤ ꯕꯔꯐꯤꯁꯨ ꯆꯥꯅꯤꯡꯉꯤ ꯄꯦꯔꯥꯁꯨ ꯆꯥꯅꯤꯡꯉꯤ ꯑꯩꯒꯤꯗꯤ ꯊꯣꯏꯒꯁꯨ ꯆꯞ ꯃꯥꯟꯅꯔꯦ ꯑꯗꯨ ꯑꯣꯏꯔꯗꯤ ꯑꯩꯈꯣꯏ ꯆꯞ ꯃꯥꯟꯅꯔꯦꯗꯅ ꯑꯦ ꯕꯣꯏ ꯂꯥꯜ ꯃꯣꯜꯅꯦ ꯄꯦꯔꯥꯅꯦ ꯐꯤꯅꯦ ꯐꯥꯅꯦ ꯂꯣꯏ ꯄꯨꯔꯛꯑꯣ